ꯇꯣꯈꯥꯏꯕ ꯂꯩꯉꯥꯛ ꯑꯃ ꯇꯥꯜꯂꯤꯕ ꯀꯨꯀꯤ MLA 10ꯒꯤ ꯃꯊꯛꯇ ꯑꯦꯛꯁꯟ ꯂꯧꯈꯠꯅꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯗ ꯊꯥꯈꯤꯕ ꯋꯥꯀꯠ ꯆꯦꯔꯣꯜ ꯊꯥ 8 ꯐꯥꯅꯤꯡꯖꯤꯠ ꯈꯟꯅꯗꯅ ꯂꯩꯔꯛꯈꯤꯕ ꯑꯗꯨ ꯉꯁꯤ ꯈꯟꯅꯔꯒꯅꯤ ꯍꯥꯏꯅ ꯇꯧꯔꯝꯂꯒ ꯄ꯭ꯔꯤꯚꯤꯂꯦꯖ ꯑꯦꯟ ꯏꯊꯤꯛꯁ ꯀꯃꯤꯇꯤꯒꯤ ꯆꯦꯌꯔꯃꯦꯟ ꯑꯃꯗꯤ ꯋꯥꯀꯠ ꯆꯦꯔꯣꯜ ꯄꯤꯁꯤꯟꯈꯤꯕ ꯀꯝꯄ꯭ꯂꯦꯅꯦꯟꯠ ꯅꯠꯇꯅ ꯑꯇꯩ ꯃꯦꯝꯕꯔ ꯑꯃꯠꯇ ꯂꯥꯛꯇꯕꯗꯒꯤ ꯈꯟꯅꯈꯤꯗ꯭ꯔꯦ꯫ ꯉꯁꯤ ꯄꯥꯡꯊꯣꯛꯈꯤꯗ꯭ꯔꯕ ꯃꯤꯐꯝ ꯑꯗꯨꯒꯤ ꯃꯇꯥꯡꯗ ꯀꯝꯄ꯭ꯂꯦꯅꯦꯟꯠ ꯑꯣꯏꯈꯤꯕ ꯍꯥꯟꯅ ꯃꯤꯅꯤꯁꯇꯔ ꯑꯣꯏꯔꯝꯕ ꯚꯦꯇꯔꯟ ꯄꯣꯂꯤꯇꯤꯁꯤꯌꯟ ꯑꯣꯀ꯭ꯔꯝ ꯖꯣꯏꯅ ꯀꯛꯋꯥꯗ ꯂꯩꯕ ꯃꯍꯥꯛꯀꯤ ꯌꯨꯝꯗ ꯄꯥꯡꯊꯣꯛꯈꯤꯕ ꯄꯥꯎꯒꯤ ꯃꯤꯐꯝ ꯑꯃꯗ ꯄꯦꯟꯗꯕ ꯋꯥꯐꯝ ꯀꯌꯥ ꯐꯣꯡꯗꯣꯛꯈ꯭ꯔꯦ꯫ ꯃꯍꯥꯛꯅ ꯍꯥꯏ, ꯏꯔꯥꯡ ꯑꯁꯤꯒꯤ ꯅꯃꯥꯗ ꯗꯦꯜꯂꯤꯗ ꯉꯥꯏꯍꯥꯛ ꯂꯩꯇꯅ MLA, ꯃꯤꯅꯤꯁꯇꯔꯁꯤꯡ ꯆꯠꯂꯤꯕ ꯑꯁꯤ ꯀꯔꯤ ꯁꯨꯡꯕ ꯆꯠꯂꯤꯕꯅꯣ? ꯗꯦꯜꯂꯤꯗꯒꯤ ꯀꯔꯤ ꯄꯨꯔꯛꯈ꯭ꯔꯦ? ꯃꯅꯤꯄꯨꯔ ꯊꯨꯒꯥꯏꯅꯕ ꯁꯤꯜꯂꯤꯕ MLA 10ꯒꯤ ꯃꯊꯛꯇ ꯑꯦꯛꯁꯟ ꯂꯧꯈꯠꯄ ꯉꯝꯗꯅ ꯂꯩꯔꯤꯕ ꯄ꯭ꯔꯤꯚꯤꯂꯦꯖ ꯑꯦꯟ ꯏꯊꯤꯛꯁ ꯀꯃꯤꯇꯤꯒꯤ ꯃꯦꯝꯕꯔꯁꯤꯡ ꯑꯦꯁꯦꯝꯕ꯭ꯂꯤ ꯃꯅꯨꯡꯗ ꯂꯩꯔꯝꯗꯕ ꯑꯁꯤꯅ ꯃꯅꯤꯄꯨꯔꯒꯤ ꯑꯦꯁꯦꯝꯕ꯭ꯂꯤꯕꯨ ꯂꯨꯝꯅ ꯂꯧꯗ꯭ꯔꯦ꯫ ꯁ꯭ꯄꯤꯀꯔ ꯑꯃꯗꯤ ꯆꯤꯐ ꯃꯤꯅꯤꯁꯇꯔ ꯍꯥꯞꯂꯤꯕ ꯑꯁꯤ ꯃꯅꯤꯄꯨꯔ ꯊꯨꯒꯥꯏꯕ ꯌꯦꯡꯅꯕꯔꯥ ꯍꯥꯏꯅ ꯑꯣ ꯖꯣꯏꯅ ꯍꯪꯈꯤ꯫ ꯃꯍꯥꯛꯅ ꯍꯥꯏ, ꯃꯅꯤꯄꯨꯔ ꯊꯨꯒꯥꯏꯅꯕ ꯍꯣꯠꯅꯔꯛꯄ MLA 10ꯒꯤ ꯃꯊꯛꯇ ꯃꯦ ꯊꯥꯗ ꯑꯦꯁꯦꯝꯕ꯭ꯂꯤꯗ ꯊꯥꯡꯒꯠꯈꯤꯕ ꯄꯤꯇꯤꯁꯟꯒꯤ ꯃꯇꯥꯡꯗ ꯑꯦꯛꯁꯟ ꯑꯃꯠꯇ ꯂꯧꯗꯅ ꯂꯩꯔꯛꯄ ꯑꯃꯗꯤ ꯉꯁꯤ ꯑꯦꯁꯦꯝꯕ꯭ꯂꯤꯗ ꯃꯍꯥꯛꯄꯨ ꯂꯥꯛꯅꯕ ꯍꯥꯏꯔꯛꯂꯒ ꯆꯠꯂꯨꯕ ꯃꯇꯝꯗ ꯄ꯭ꯔꯤꯚꯤꯂꯦꯖ ꯑꯦꯟ ꯏꯊꯤꯛꯁ ꯀꯃꯤꯇꯤꯒꯤ ꯃꯦꯝꯕꯔ ꯑꯃꯠꯇ ꯂꯥꯛꯂꯝꯗꯦ꯫ ꯃꯅꯤꯄꯨꯔꯒꯤ ꯏꯟꯇꯔꯦꯁꯇ ꯊꯕꯛ ꯇꯧꯒꯅꯤ ꯍꯥꯏꯅ ꯋꯥꯁꯛꯈꯤꯕ MLA 60ꯒꯤ ꯃꯅꯨꯡꯗ 10ꯅ ꯃꯅꯤꯄꯨꯔ ꯊꯨꯒꯥꯏꯅꯕ ꯍꯣꯠꯅꯔꯛꯄ ꯑꯁꯤꯗ ꯉꯁꯤ ꯐꯥꯎꯕ ꯑꯦꯁꯦꯝꯕ꯭ꯂꯤꯅ ꯑꯦꯛꯁꯟ ꯂꯧꯗꯅ ꯂꯩꯕ ꯑꯁꯤ ꯀꯔꯤ ꯑꯔꯣꯟꯕ ꯋꯥꯐꯝ ꯂꯩꯕꯅꯣ? ꯀꯨꯀꯤ MLA 10ꯒꯤ ꯃꯊꯛꯇ ꯑꯦꯛꯁꯟ ꯂꯧꯅꯕ ꯊꯥꯡꯒꯠꯈꯤꯕ ꯋꯥꯀꯠꯄꯨ ꯅꯝꯁꯤꯟꯗꯨꯅ ꯊꯝꯂꯦ꯫ ꯃꯁꯤꯗ ꯅꯠꯇꯅ ꯉꯁꯤ ꯑꯦꯁꯦꯝꯕ꯭ꯂꯤꯗ ꯆꯠꯂꯨꯕꯗ ꯄ꯭ꯔꯤꯚꯤꯂꯦꯖ ꯀꯃꯤꯇꯤꯒꯤ ꯆꯦꯌꯔꯃꯦꯟ ꯂꯥꯛꯂꯒꯁꯨ ꯃꯦꯝꯕꯔ ꯑꯃꯠꯇ ꯂꯥꯛꯂꯝꯗꯕ ꯑꯁꯤꯅ ꯑꯦꯁꯦꯝꯕ꯭ꯂꯤ ꯑꯁꯤ ꯂꯨꯝꯅ ꯂꯧꯗ꯭ꯔꯦ꯫ ꯃꯍꯥꯛꯅ ꯑꯦꯁꯦꯝꯕ꯭ꯂꯤꯗ ꯊꯥꯡꯒꯠꯈꯤꯕ ꯋꯥꯀꯠ ꯑꯗꯨꯒꯤ ꯄ꯭ꯔꯣꯁꯤꯗꯤꯡ ꯀꯔꯤ ꯆꯠꯊꯔꯤꯕꯅꯣ ꯈꯪꯗ꯭ꯔꯦ꯫ ꯁ꯭ꯄꯤꯀꯔꯗ ꯋꯥꯀꯠꯈꯤꯕ ꯊꯥ 8 ꯐꯥꯔꯛꯂꯕꯁꯨ ꯀꯔꯤꯒꯨꯝꯕ ꯑꯦꯛꯁꯟ ꯑꯃꯠꯇ ꯂꯧꯗꯅ ꯅꯝꯁꯤꯟꯗꯨꯅ ꯊꯝꯂꯤꯕ ꯑꯁꯤ ꯀꯔꯤ ꯃꯔꯝꯒꯤꯅꯣ? ꯑꯦꯁꯦꯝꯕ꯭ꯂꯤꯒꯤꯗꯤ ꯄ꯭ꯔꯤꯚꯤꯂꯦꯖ ꯀꯦꯁ ꯑꯁꯤ ꯑꯁꯨꯛꯀꯤ ꯃꯇꯤꯛ ꯃꯔꯨ ꯑꯣꯏꯅ ꯂꯨꯝꯅ ꯂꯧꯒꯗꯕꯅꯤ꯫ ꯃꯁꯤ ꯃꯅꯤꯄꯨꯔꯗꯗꯤ ꯇꯥꯏꯑꯣꯟꯅꯕꯒꯨꯝ ꯇꯧꯔꯦ꯫ ꯂꯩꯕꯥꯛ ꯊꯨꯒꯥꯏꯕꯒꯤ ꯃꯇꯥꯡ ꯌꯧꯔꯛꯄꯗ ꯑꯦꯁꯦꯝꯕ꯭ꯂꯤꯅ ꯀꯔꯤꯒꯨꯝꯕ ꯑꯃꯠꯇ ꯇꯧꯕ ꯉꯝꯗ꯭ꯔꯒꯗꯤ ꯑꯦꯁꯦꯝꯕ꯭ꯂꯤ ꯂꯩꯕꯒꯤ ꯋꯥꯍꯟꯊꯣꯛ ꯀꯔꯤꯅꯣ ꯍꯪꯈꯤ꯫ ꯑꯩ ꯐꯝꯐꯝ ꯂꯩꯇꯦ, ꯑꯩ ꯃꯣꯏ ꯑꯥꯗ ꯆꯪꯗꯦꯅ ꯇꯧꯀꯥꯟꯗ ꯑꯦꯁꯦꯝꯕ꯭ꯂꯤꯁꯤ ꯊꯣꯡꯒ ꯑꯝꯇ ꯍꯥꯡꯉꯝꯗꯦ꯫ ꯀꯅꯥꯒꯤ ꯁꯦꯀ꯭ꯌꯨꯔꯤꯇꯤ ꯈꯔ ꯂꯩꯔꯝꯃꯦ, ꯑꯗꯩꯗꯤ ꯂꯣꯏꯔꯦ꯫ ꯑꯗꯩ ꯑꯩꯅꯕꯨ ꯉꯥꯡꯉꯦ, ꯃꯣꯏ ꯃꯌꯥꯝꯁꯦ ꯍꯥꯏꯅ ꯅꯣꯏꯒꯤ ꯌꯨꯝꯅ ꯐꯖꯅ ꯁꯥꯔꯤꯕ ꯅꯣꯏ ꯇꯧꯔꯤꯁꯤ ꯂꯣꯏꯔꯦꯅ ꯇꯧꯅ ꯇꯧꯔꯦꯒ ꯑꯗꯩ ꯆꯪꯉꯦ꯫ ꯑꯗꯩꯗꯤ ꯄ꯭ꯔꯤꯚꯤꯂꯦꯖ ꯀꯃꯤꯇꯤꯒꯤ ꯃꯦꯝꯕꯔ ꯑꯝꯇ ꯂꯥꯛꯇꯦ꯫ ꯑꯩ ꯁꯨꯝ ꯈꯟꯕꯗ ꯁꯤꯒꯤ ꯋꯥꯐꯝꯁꯤ ꯈꯟꯅꯗꯅꯕ ꯍꯥꯏꯗꯅ ꯀꯔꯤꯒꯨꯝꯕ it may be at the political level or it may be at some level ꯑꯗꯨꯒꯨꯝꯕꯒꯤ ꯄ꯭ꯂꯥꯟ ꯑꯃ ꯇꯧꯔꯒ ꯁꯤꯒꯤ ꯋꯥꯐꯝꯁꯦ ꯈꯟꯅꯗꯅꯕ, ꯀꯨꯀꯤꯒꯤ ꯃꯊꯛꯇ ꯈꯟꯅꯔꯤꯕ ꯋꯥꯁꯦ ꯈꯟꯅꯗꯅꯕꯒꯤ ꯌꯥꯝꯅ ꯑꯗꯨꯒꯨꯝꯕꯒꯤ ꯄ꯭ꯂꯥꯟ ꯑꯃꯒꯤ ꯃꯅꯨꯡꯗꯒ ꯇꯧꯕ꯭ꯔꯥ ꯍꯥꯏꯅ ꯑꯩ ꯈꯜꯂꯤꯅꯦ꯫ ꯑꯗꯨꯒ ꯄ꯭ꯔꯣꯁꯤꯗꯤꯡ ꯀꯔꯤ ꯂꯩꯒꯦꯗꯤ, ꯆꯤꯌꯥꯔꯃꯦꯟ ꯄ꯭ꯔꯖꯦꯟꯠ, ꯆꯤꯌꯥꯔꯃꯦꯟ ꯂꯥꯛꯏ, ꯃꯣꯏ ꯃꯦꯝꯕꯔ ꯑꯝꯇ ꯂꯥꯛꯇꯦ꯫ ꯑꯗꯨꯅ ꯃꯣꯏꯁꯤꯡꯗꯣ ꯑꯩꯗꯤ ꯍꯥꯏꯖꯔꯤ, ꯏꯔꯦꯁꯄꯣꯟꯁꯤꯕꯜꯅꯤ꯫ Then the members of all these privilege committee are irresponsible. In the meantime, say, speaker is responsible. ꯃꯔꯝꯗꯤ ꯄ꯭ꯔꯤꯚꯤꯂꯦꯖ ꯀꯦꯁ ꯍꯥꯏꯁꯦ ꯀꯔꯝꯍꯥꯏꯅ ꯂꯧꯈꯠꯄ ꯌꯥꯒꯦꯕꯨ ꯍꯥꯏꯒꯦ? ꯄ꯭ꯔꯤꯚꯤꯂꯦꯖ ꯀꯦꯁ ꯍꯥꯏꯁꯤ ꯀꯅꯥꯅ ꯂꯧꯈꯠꯀꯗꯒꯦ ꯍꯥꯏꯕꯨ ꯁꯦꯀ꯭ꯔꯦꯇꯔꯤꯅ ꯂꯧꯈꯠꯀꯗꯕꯅꯤ꯫ ꯂꯩꯕꯥꯛ ꯊꯨꯒꯥꯏꯒꯦꯅ MLA ꯃꯌꯥꯝꯅ ꯇꯧꯔꯦ ꯍꯥꯏꯁꯦ ꯁꯦꯀ꯭ꯔꯦꯇꯔꯤꯅ ꯄꯥꯎ ꯇꯥꯛꯀꯗꯕꯅꯤ꯫ It was not done by the secretary. Any memberꯅ ꯇꯧꯒꯗꯕꯅꯤ꯫ ꯃꯦꯝꯕꯔ ꯑꯃꯅ ꯍꯥꯏ ꯌꯥꯏꯑꯕ꯫ ꯃꯅꯤꯄꯨꯔꯗ ꯂꯩꯔꯤꯕ MLAꯁꯤꯡꯁꯤꯅ ꯀꯨꯀꯤꯅ ꯂꯩꯕꯥꯛ ꯊꯨꯒꯥꯏꯒꯦ ꯍꯥꯏꯔꯀꯥꯟꯗ, ꯀꯨꯀꯤꯅ ꯂꯩꯕꯥꯛ ꯊꯨꯒꯥꯏꯒꯦ ꯍꯥꯏꯔꯦ, ꯍꯥꯎꯁ ꯐꯝꯁꯦ ꯈꯟꯅꯁꯦ ꯍꯥꯏꯁꯦ ꯍꯥꯏꯗꯦꯕ꯫ ꯃꯔꯝꯁꯤꯅ ꯔꯨꯜ 300 ꯂꯥꯛꯑꯒ ꯑꯩꯅ ꯇꯧꯔꯤꯅꯦ꯫ ꯒꯚꯔꯟꯃꯦꯟꯠꯅ ꯁ꯭ꯄꯤꯀꯔꯅ ꯀꯜꯂꯤꯁꯤ ꯀꯔꯤꯒꯤꯅꯣ? ꯁꯤꯅ ꯍꯪꯉꯤꯁꯦ꯫ ꯍꯣꯏ, ꯒꯚꯔꯟꯃꯦꯟꯠ ꯄꯥꯎꯈꯨꯝꯅꯦ ꯄꯥꯝꯃꯤꯁꯦ, ꯁ꯭ꯄꯤꯀꯔꯒꯤ ꯄꯥꯎꯈꯨꯝꯅꯦ꯫ ꯑꯗꯣ ꯁꯤꯒꯨꯝꯕ ꯅꯤꯡꯊꯤ ꯅꯨꯡꯉꯥꯏꯅꯒ ꯇꯧꯕ ꯉꯝꯃꯣꯏꯗꯧ ꯑꯣꯏꯔꯒꯗꯤ ꯑꯩ ꯁ꯭ꯄꯤꯀꯔꯒꯁꯤ ꯇꯣꯛꯈꯤꯕ ꯐꯠꯇ꯭ꯔꯣ? MLAꯒꯁꯤ ꯇꯣꯛꯆꯈꯤꯕ ꯐꯠꯇ꯭ꯔꯣ? ꯃꯣꯏ ꯀꯔꯤ ꯇꯧꯕꯩ ꯂꯩꯗꯣꯏꯅꯣ? What they are doing? ꯇꯣꯛꯈꯤꯕ ꯐꯠꯇ꯭ꯔꯣ? ꯂꯩꯕꯥꯛ ꯊꯨꯒꯥꯏꯕ ꯌꯦꯡꯅꯕ꯭ꯔꯣ ꯑꯩꯈꯣꯏ ꯃꯌꯥꯝꯅ MLA ꯊꯥꯒꯠꯂꯤꯁꯦ? ꯆꯤꯐ ꯃꯤꯅꯤꯁꯇꯔꯁꯤ ꯂꯩꯕꯥꯛ ꯊꯨꯒꯥꯏꯕ ꯌꯦꯡꯅꯕꯒꯤ ꯑꯦꯖꯦꯟꯁꯤꯗꯨꯔꯣ? ꯆꯤꯐ ꯃꯤꯅꯤꯁꯇꯔ ꯂꯩꯕꯥꯛ ꯊꯨꯒꯥꯏꯕ ꯌꯦꯡꯅꯕꯒꯤꯔꯣ? Why such things is happen? ꯁꯤꯒꯨꯝꯕ ꯐꯤꯕꯝꯁꯤ ꯊꯣꯛꯑꯀꯥꯟꯗ ꯃꯁꯤ ꯀꯔꯤꯒꯤꯅꯣ ꯑꯩꯈꯣꯏꯒꯤ ꯉꯁꯤ ꯒꯚꯔꯟꯃꯦꯟꯠꯅ, ꯁ꯭ꯄꯤꯀꯔꯅ, ꯄ꯭ꯔꯤꯚꯤꯂꯦꯖ ꯀꯃꯤꯇꯤꯅ ꯍꯧꯖꯤꯛ ꯃꯣꯏ 10ꯁꯦ ꯑꯩꯈꯣꯏꯒꯤ ꯃꯣꯏꯗ ꯅꯣꯏ ꯇꯧꯔꯤꯁꯤ ꯂꯥꯜꯂꯤ ꯆꯨꯝꯃꯤ ꯀꯥꯏ ꯍꯥꯏ ꯉꯝꯗꯒꯦ? ꯊꯥ 7-8ꯁꯤ ꯁꯨꯔꯨ ꯁꯨꯔꯨ ꯅꯩꯔꯗꯅ ꯁꯤꯒꯤ ꯋꯥꯊꯣꯛ ꯍꯦꯛ ꯂꯥꯛꯑꯒ ꯗꯤꯜꯂꯤ ꯆꯠꯂꯦ ꯀꯥꯏꯅ ꯍꯦꯛꯇ ꯆꯠꯈꯤꯕ꯫ ꯀꯔꯤꯒꯤꯅꯣ? ꯗꯤꯜꯂꯤꯗ ꯀꯔꯤ ꯁꯨꯡꯕ ꯆꯠꯂꯤꯅꯣ? ꯀꯔꯤ ꯄꯨꯔꯛꯈ꯭ꯔꯒꯦ ꯗꯤꯜꯂꯤꯗꯒꯤ ꯃꯣꯏ? ꯉꯁꯤ ꯁꯤꯅ ꯅꯥꯅꯕꯁꯤꯗ ꯗꯤꯜꯂꯤꯗꯒꯤ ꯀꯔꯤ ꯄꯨꯔꯛꯈ꯭ꯔꯒꯦ? ꯀꯔꯤ ꯄꯨꯔꯛꯈ꯭ꯔꯦ ꯃꯣꯏꯅ ꯗꯤꯜꯂꯤꯗꯒꯤ? ꯑꯗꯨꯅ ꯁꯤꯒꯨꯝꯕ ꯑꯩꯈꯣꯏꯒꯤ ꯑꯣꯟꯊꯣꯛꯅ ꯂꯥꯏꯕꯛ ꯊꯤꯕ ꯑꯩꯈꯣꯏꯒꯤ ꯑꯃꯅꯤ꯫